ꯍꯧꯗꯣꯛꯆꯔꯤ ꯂꯣꯏꯅꯅ ꯉꯁꯤ ꯊꯥꯒꯠꯆꯒꯗꯧꯔꯤꯕ ꯚꯤꯗꯤꯑꯣ ꯑꯁꯤ ꯑꯩꯍꯥꯛꯅ ꯑꯩꯈꯣꯏ ꯍꯤꯁꯇ꯭ꯔꯤꯒ ꯃꯔꯤ ꯂꯩꯅꯕ ꯚꯤꯗꯤꯑꯣ ꯀꯌꯥ ꯑꯃ ꯁꯦꯝꯃꯒ ꯁꯨꯝ ꯂꯥꯛꯄꯁꯤꯗ ꯉꯁꯤ ꯊꯥꯒꯠꯆꯒꯗꯧꯔꯤꯕ ꯑꯁꯤꯅ ꯑꯩꯈꯣꯏꯒꯤ ꯁꯇꯤ ꯈꯣꯡꯅꯥꯡ ꯍꯥꯏꯗꯅ ꯃꯌꯥꯡ ꯏꯝꯐꯥꯜꯗ ꯂꯩꯔꯤꯕꯁꯦ ꯃꯁꯤꯒꯤ ꯃꯐꯝꯁꯦ ꯍꯧꯖꯤꯛ ꯍꯧꯖꯤꯛ ꯀꯃꯥꯏꯅ ꯂꯩꯔꯤꯒꯦ ꯍꯥꯏꯕꯗꯨꯒꯤ ꯃꯇꯥꯡꯅꯤ ꯍꯥꯏꯕ ꯇꯥꯔꯦ ꯍꯥꯏꯕꯗꯤ ꯕ꯭ꯂꯣꯛ ꯑꯣꯏꯅ ꯁꯦꯝꯖꯒꯦ ꯂꯝꯕꯤꯗꯤ ꯑꯩꯈꯣꯏꯒꯤ ꯑꯩꯅ ꯃꯃꯥꯡꯗ ꯑꯩꯈꯣꯏꯒꯤ ꯀꯩ ꯍꯥꯏꯅꯤ ꯌꯥꯏꯔꯤꯄꯣꯛ ꯊꯝꯕꯥꯜꯒꯤ ꯂꯝꯕꯤ ꯆꯠꯄꯗꯣ ꯋꯥꯡꯒꯣꯏꯔꯣꯝꯗꯒꯤ ꯆꯠꯂꯤꯗꯅ ꯑꯗꯨꯒ ꯆꯞ ꯑꯗꯨꯝ ꯃꯥꯟꯅꯩ ꯍꯥꯏꯇꯥꯔꯦ ꯋꯥꯡꯒꯣꯏ ꯇꯨ ꯃꯌꯥꯡ ꯏꯝꯐꯥꯜꯒꯤ ꯍꯥꯏꯔꯤꯕ ꯁꯇꯤ ꯈꯣꯡꯅꯥꯡꯁꯤꯕꯨꯛꯀꯤ ꯃꯇꯦꯛ ꯑꯃ ꯑꯩ ꯍꯥꯞꯆꯔꯛꯀꯦ ꯍꯥꯏꯕ ꯇꯥꯔꯦ ꯑꯗꯨꯒ ꯃꯐꯝꯗꯨꯗ ꯂꯩꯔꯤꯕ ꯈꯣꯡꯅꯥꯡ ꯄꯥꯝꯕꯤꯁꯦ ꯑꯁꯤ ꯀꯃꯥꯏꯅ ꯇꯧꯒꯦ ꯍꯥꯏꯕꯗꯨ ꯌꯦꯡꯃꯤꯟꯅꯁꯦ ꯑꯗꯨꯒ ꯁꯤꯒꯤ ꯁꯇꯤ ꯈꯣꯡꯅꯥꯡꯒꯤ ꯋꯥꯔꯤꯗꯤ ꯑꯩ ꯑꯊꯨꯕ ꯃꯇꯝꯗ ꯊꯥꯒꯠꯅꯕ ꯇꯧꯖꯔꯤ ꯂꯥꯏꯔꯤꯛ ꯈꯔ ꯁꯨꯝ ꯅꯩꯅꯖꯔꯤ ꯍꯥꯏꯕ ꯇꯥꯔꯦ ꯑꯗꯨꯒ ꯑꯈꯪ ꯑꯍꯩ ꯈꯔ ꯁꯨꯝ ꯇꯥꯟꯅꯗꯅ ꯇꯧꯖꯔꯤ ꯑꯗꯨꯒ ꯍꯧꯖꯤꯛꯃꯛꯀꯤꯗꯤ ꯍꯥꯏꯔꯤꯕ ꯄꯣꯠꯁꯦ ꯀꯃꯥꯏꯅ ꯎꯁꯦ ꯀꯃꯥꯏꯅ ꯂꯩꯒꯦ ꯀꯔꯤ ꯐꯤꯕꯝꯗ ꯂꯩꯕꯒꯦ ꯍꯥꯏꯕꯗꯣ ꯃꯌꯥꯝ ꯌꯦꯡꯃꯤꯟꯅꯁꯦ ꯍꯥꯏꯗꯅ ꯍꯥꯏꯖꯔꯤ ꯚꯤꯗꯤꯑꯣꯁꯤ ꯃꯤꯠꯌꯦꯡ ꯇꯥꯃꯤꯟꯅꯁꯤ
ꯃꯌꯥꯝ ꯑꯩ ꯂꯩꯔꯤꯕ ꯃꯐꯝꯁꯦ ꯃꯌꯥꯡ ꯏꯝꯐꯥꯜꯒꯤ ꯑꯗꯨꯒꯨꯝꯕ ꯁꯥꯇꯤ ꯈꯣꯡꯅꯥꯡ ꯍꯥꯏꯔꯤꯕ ꯃꯐꯝꯗꯨꯅꯤ ꯁꯥꯇꯤ ꯈꯣꯡꯅꯥꯡꯒꯤ ꯋꯥꯔꯤ ꯑꯃ ꯃꯌꯥꯝ ꯁꯥꯒꯠꯆꯒꯦ ꯇꯧꯖꯕꯅꯤ ꯑꯗꯨꯒꯤꯗꯃꯛꯇ ꯃꯐꯝ ꯑꯁꯤꯗ ꯑꯩ ꯌꯧꯖꯔꯛꯄꯅꯤ ꯉꯁꯤꯁꯦ ꯑꯩꯅ ꯂꯥꯛꯏꯕ ꯃꯐꯝꯁꯦ ꯗ ꯂꯥꯛꯏꯁꯦ ꯄꯨꯡ 5 ꯃꯈꯥꯏꯗ ꯑꯩ ꯊꯣꯛꯂꯛꯄꯅꯤ ꯑꯗꯣ 3 ꯃꯤꯅꯤꯠ 10 ꯆꯠꯂꯦ ꯍꯥꯏꯕ ꯇꯥꯔꯦ ꯍꯧꯖꯤꯛ ꯑꯩꯅ ꯂꯩꯔꯤꯕ ꯃꯐꯝꯁꯦ ꯁꯥꯇꯤ ꯈꯣꯡꯅꯥꯡꯒꯤ ꯈꯣꯡꯅꯥꯡ ꯄꯥꯝꯕꯤꯗꯨꯅꯤ ꯁꯤꯗ ꯂꯩꯔꯤꯕꯁꯦ ꯌꯥꯝ ꯅꯤꯡꯊꯤꯖꯅ ꯐꯖꯅ ꯂꯩꯔꯝꯃꯦ ꯃꯃꯥꯡꯒꯤ ꯃꯇꯝꯗꯗꯤ ꯑꯗꯨꯛꯀꯤ ꯃꯇꯤꯛ ꯌꯥꯝ ꯆꯥꯎꯅ ꯍꯧꯔꯝꯃꯦ ꯍꯥꯏ ꯑꯗꯨꯕꯨ ꯍꯧꯖꯤꯛꯇꯤ ꯂꯩꯔꯤꯕ ꯐꯤꯕꯝꯁꯦ ꯈꯔ ꯀꯩꯅꯣ ꯇꯧꯔꯦꯀꯣ ꯀꯩ ꯍꯥꯏꯅꯤ ꯏꯆꯥꯎ ꯆꯥꯎꯗ꯭ꯔꯦ ꯍꯥꯏꯕ ꯇꯥꯔꯦ ꯃꯁꯤ ꯃꯈꯣꯡ ꯁꯥꯏꯁꯦ ꯍꯥꯟꯅ ꯂꯩꯔꯝꯃꯤꯕ ꯃꯈꯣꯡ ꯁꯥꯏꯁꯦ ꯀꯩꯅꯣ ꯇꯧꯋꯦ ꯌꯥꯝ ꯆꯥꯎꯅꯗꯤ ꯂꯩꯔꯒ ꯄꯣꯠꯁꯦ ꯇꯦꯛꯈꯤꯕ ꯈꯣꯠꯈꯤꯕ ꯍꯥꯏꯇꯥꯔꯦꯀꯣ ꯃꯇꯝꯒꯤ ꯃꯇꯨꯡ ꯏꯟꯅ ꯆꯍꯤ ꯌꯥꯝꯃꯛꯄꯒꯤ ꯍꯥꯏꯇꯥꯔꯦ ꯑꯗꯨꯃꯥꯏꯅ ꯂꯩꯕꯖꯥꯠꯅꯤ ꯑꯗꯨꯕꯨ ꯑꯅꯧꯕ ꯃꯌꯣꯟ ꯆꯣꯡꯉꯛꯇꯨꯅ ꯍꯧꯖꯤꯛ ꯑꯃꯨꯛ ꯅꯤꯡꯊꯤꯅ ꯐꯖꯅ ꯆꯥꯎꯈꯠꯂꯛꯏꯀꯣ ꯃꯁꯤꯅ ꯇꯥꯛꯄꯗꯤ ꯍꯥꯏꯔꯤꯕ ꯈꯣꯡꯅꯥꯡ ꯄꯥꯝꯕꯤ ꯑꯁꯦ ꯍꯦꯟꯅ ꯆꯥꯎꯈꯠꯂꯛꯈꯤꯒꯅꯤ ꯍꯥꯏꯕꯒꯤ ꯃꯃꯤ ꯑꯃ ꯎꯕ ꯐꯪꯉꯦ ꯍꯥꯏꯕ ꯇꯥꯔꯦ ꯃꯁꯤ ꯑꯩꯈꯣꯏꯒꯤꯗꯃꯛꯇꯗꯤ ꯌꯥꯝꯅ ꯆꯥꯎꯊꯣꯛꯆꯅꯤꯡꯉꯥꯏꯅꯤ ꯑꯗꯨꯒ ꯑꯩꯅ ꯍꯥꯏꯖꯅꯤꯡꯕ ꯑꯃꯅ ꯁꯤꯒꯤ ꯍꯥꯏꯔꯤꯕ ꯈꯣꯡꯅꯥꯡ ꯄꯥꯝꯕꯤꯁꯦ ꯑꯩꯈꯣꯏ ꯍꯤꯁꯇ꯭ꯔꯤꯒ ꯃꯔꯤ ꯂꯩꯅꯕ ꯑꯩꯈꯣꯏꯒꯤ ꯃꯩꯇꯩ ꯅꯨꯄꯤꯁꯤꯡꯁꯦ ꯑꯩꯈꯣꯏꯒꯤ ꯃꯍꯥꯛꯀꯤ ꯅꯨꯄꯥ ꯑꯣꯏꯕꯁꯤꯡꯁꯤꯒꯤꯗꯃꯛꯇ ꯃꯄꯨꯔꯣꯏꯕꯒꯤꯗꯃꯛꯇ ꯀꯌꯥꯝ ꯋꯥꯅ ꯀꯌꯥꯝ ꯂꯨꯅ ꯈꯟꯖꯩ ꯍꯥꯏꯕꯁꯦ ꯃꯁꯤꯒꯤ ꯈꯨꯗꯝ ꯆꯥꯡꯗꯝ ꯑꯃꯅꯦ ꯍꯥꯏꯕ ꯇꯥꯔꯦ ꯃꯥꯒꯤ ꯅꯨꯄꯥꯅ ꯂꯩꯇꯕ ꯃꯇꯝꯗ ꯅꯨꯄꯤꯁꯤꯅ ꯃꯥ ꯃꯌꯨꯝꯗ ꯆꯣꯡꯁꯤꯜꯂ ꯃꯥꯁꯦ ꯁꯤꯔꯤꯕꯅꯤ ꯑꯗꯨꯅ ꯁꯤꯒꯤ ꯃꯐꯝ ꯑꯁꯤ ꯀꯩ ꯍꯥꯏꯅꯤ ꯍꯤꯁꯇꯣꯔꯤꯀꯦꯜ ꯃꯣꯅꯨꯃꯦꯟ ꯑꯃꯅꯤ ꯍꯥꯏꯗꯅ ꯁꯛꯈꯪꯕꯤꯗꯨꯅ ꯂꯥꯎꯊꯣꯛꯄꯤꯔꯒ ꯃꯐꯝ ꯑꯁꯤ ꯉꯥꯛ ꯁꯦꯟꯗꯨꯅ ꯊꯝꯕꯤꯔꯒꯗꯤ ꯍꯦꯟꯅ ꯐꯒꯗ꯭ꯔꯥ ꯑꯁꯤꯅꯤ ꯍꯥꯏꯕꯗꯤ ꯉꯥꯛ ꯁꯦꯟꯗꯅ ꯍꯥꯏꯗꯤ ꯑꯩꯈꯣꯏꯒꯤ ꯀꯔꯤꯒꯨꯝꯕ ꯑꯃ ꯈꯥꯖꯤꯟꯗꯅ ꯈꯣꯠꯆꯟꯗꯅ ꯃꯥꯒꯤ ꯋꯥꯔꯤꯗꯨ ꯃꯇꯦꯛ ꯑꯃ ꯏꯕꯤꯔꯒ ꯁꯨꯃꯥꯏꯅ ꯊꯦꯠꯄꯤꯔꯒ ꯈꯣꯠꯄꯤꯔꯒ ꯊꯝꯕꯤꯔꯒꯗꯤ ꯐꯒꯗ꯭ꯔꯥ ꯁꯤꯅ ꯇꯨꯡꯗ ꯍꯧꯔꯛꯂꯤꯕ ꯅꯍꯥꯔꯣꯜꯁꯤꯡꯒꯤꯗꯃꯛꯇ ꯍꯥꯏꯕ ꯇꯥꯔꯦ ꯃꯁꯤ ꯇꯧꯍꯟꯅꯤꯡꯉꯤ ꯑꯗꯨꯅ ꯁꯨꯃꯥꯏꯅ ꯃꯤꯠꯌꯦꯡ ꯆꯪꯍꯟꯅꯤꯡꯉꯤ ꯍꯥꯏꯗꯅ ꯊꯝꯖꯒꯦ ꯃꯐꯝ ꯑꯁꯤ ꯌꯥꯝꯅ ꯃꯔꯨ ꯑꯣꯏꯕ ꯃꯐꯝꯅꯤ ꯍꯥꯏꯗꯅ ꯈꯟꯖꯔꯒ ꯑꯩꯁꯨ ꯂꯥꯛꯆꯕꯅꯦ ꯍꯥꯏꯇꯥꯔꯦ